ꯉꯁꯤ ꯎꯌꯦꯟ ꯊꯣꯡꯗꯣꯏꯕ ꯁꯤꯅ ꯖꯦꯅꯝ ꯁꯤꯅ ꯎꯌꯦꯟ ꯑꯩꯈꯣꯏꯗꯤ ꯉꯥ ꯊꯣꯡꯕ ꯖꯦꯅꯝꯁꯤꯗ ꯉꯧꯋꯦꯕ ꯑꯗꯣ ꯑꯇꯣꯞꯄ ꯍꯥꯏꯗꯤ ꯇꯤꯜꯍꯧ ꯆꯅꯝꯗꯣ ꯑꯩꯈꯣꯏꯗꯤ ꯉꯧꯗꯦ ꯑꯗꯨꯅ ꯑꯩꯈꯣꯏ ꯖꯦꯅꯝꯗ ꯉꯧꯋꯤ ꯑꯩꯈꯣꯏꯗꯤ ꯉꯥ ꯊꯣꯡꯕꯗ ꯁꯨꯃꯥꯏꯅ ꯅꯩꯔꯒ ꯍꯥꯏꯌꯦꯕ ꯋꯥꯉꯥꯡ ꯁꯣꯅꯤꯌꯥ ꯅꯪ ꯃꯃꯤꯡ ꯀꯩ ꯀꯧꯏ ꯁꯣꯅꯤꯌꯥ ꯅꯪ ꯕꯤꯁꯨ ꯀꯅꯥ ꯄꯤꯔꯤꯕ ꯑꯩꯅ ꯅꯪ ꯆꯤꯛꯄ ꯍꯩꯕ꯭ꯔꯥ ꯅꯪ ꯃꯆꯤ ꯂꯦꯡꯒꯦ ꯃꯆꯤ ꯄꯨꯟꯕꯗꯣ ꯃꯅꯤꯡꯗ ꯋꯥꯎ ꯃꯃꯥꯡ ꯆꯠꯂꯣ ꯏꯟꯖꯥꯡ ꯁꯧꯔꯦ ꯁꯅꯥꯎꯁꯤꯡ ꯈꯣꯏꯔꯝꯖꯔꯤ ꯉꯁꯤ ꯑꯩꯅ ꯆꯥꯒꯗꯕ ꯃꯊꯦꯜꯁꯦ ꯎꯌꯦꯟꯒ ꯉꯥꯁꯤꯡꯒ ꯊꯣꯡꯕ ꯑꯃ ꯂꯥꯆꯣ ꯊꯣꯡꯕ ꯑꯃ ꯌꯣꯡꯆꯥꯛ ꯑꯃ ꯑꯗꯣ ꯑꯩꯅ ꯆꯥꯖꯔꯤꯕꯁꯦ ꯑꯩꯒꯤ ꯏꯆꯥꯅꯨꯄꯥꯒꯤ ꯏꯁꯨꯁꯤꯅ ꯅꯨꯡꯇꯤꯒꯤ ꯆꯥꯕ ꯎꯕꯁꯤꯒ ꯏꯁꯨꯁꯤꯅ ꯌꯥꯝ ꯆꯥꯖꯅꯤꯡꯉꯦ ꯑꯗꯣ ꯉꯁꯤꯗꯤ ꯏꯁꯨꯒ ꯑꯩꯒ ꯆꯥꯃꯤꯟꯅꯕ ꯇꯥꯔꯦ ꯆꯥꯕ ꯍꯧꯔꯁꯤ ꯅꯪ ꯀꯩ ꯍꯥꯏꯅꯤꯡꯉꯤ ꯀꯩꯝ ꯍꯥꯏꯅꯤꯡꯗꯦ ꯃꯕꯣꯛꯅ ꯆꯥꯕꯁꯦ ꯏꯁꯨꯁꯤꯅ ꯌꯥꯝ ꯍꯥꯎꯒꯗꯕ ꯃꯥꯟꯗꯅ ꯆꯥꯒꯦ ꯍꯥꯏꯅ ꯍꯥꯏꯕꯗꯣ ꯉꯁꯤꯗꯤ ꯏꯁꯨ ꯎꯌꯦꯟ ꯆꯥꯃꯤꯟꯅꯔꯒꯦ ꯍꯥꯏꯅ ꯍꯣꯠꯅꯔꯦ Gino. Habrá. Ay. Ya.
Murok. Hảo đi. Hả? Lá xô thủng bạn. Đi ra. Sao vậy? Okay. Ăn ra rồi. Nha. Ăn được không?
ไม่ได้หรอSenang cincang belo jere, duna ngasih ginjang maten se, aduh ke mati haure, suni pasi su jam haure hai, aduh niti gica se hai berakan di suni pasi, aduh ngasih di, light tu kira mu, kayak soal berjauh tu nak kira mu, ay hijab belo jere. Yeah.